ꯐꯁꯄꯥꯒꯤ ꯃꯥꯌꯣꯛꯇ ꯃꯁꯥ ꯃꯊꯟꯇ ꯃꯩ ꯊꯥꯖꯤꯟꯖꯗꯨꯅ ꯊꯋꯥꯏꯅ ꯄꯣꯟꯊꯥ ꯄꯤꯈ꯭ꯔꯕ ꯑꯊꯧꯕ ꯄꯦꯕꯝ ꯆꯤꯠꯇꯔꯟꯖꯟꯒꯤ 22ꯔꯛ ꯁꯨꯕ ꯂꯩꯈꯤꯗꯕ ꯀꯨꯝꯑꯣꯟ ꯅꯤꯡꯁꯤꯡꯂꯗꯨꯅ ꯉꯁꯤ 22ꯔꯛ ꯁꯨꯕ ꯑꯊꯧꯕ ꯃꯍꯩꯔꯣꯏꯁꯤꯡꯒꯤ ꯅꯨꯃꯤꯠ ꯊꯧꯔꯝ ꯄꯥꯡꯊꯣꯛꯈ꯭ꯔꯦ꯫ ꯀꯨꯝꯑꯣꯟ ꯊꯧꯔꯝ ꯑꯁꯤꯒꯤ ꯃꯅꯨꯡ ꯆꯟꯅ ꯀꯨꯝꯖꯥ 2004ꯒꯤ ꯑꯣꯒꯁꯠ 15 ꯏꯟꯗꯤꯌꯥꯅ ꯅꯤꯡꯈꯥ ꯇꯝꯈꯤꯕ ꯅꯨꯃꯤꯠꯇ ꯃꯤꯌꯥꯝꯒꯤ ꯃꯩꯔꯥ ꯑꯣꯏꯗꯨꯅ ꯃꯁꯥ ꯃꯊꯟꯇ ꯃꯩ ꯊꯥꯖꯤꯟꯖꯈꯤꯕ ꯑꯊꯧꯕ ꯆꯤꯠꯇꯔꯟꯖꯟꯒꯤ ꯕꯤꯁꯅꯨꯄꯨꯔꯒꯤ ꯊꯥꯅꯤꯜ ꯈꯨꯟꯗ ꯂꯩꯕ ꯃꯤꯇꯝ ꯑꯃꯗꯤ ꯕꯤꯁꯅꯨꯄꯨꯔ ꯀꯩꯊꯦꯜꯗ ꯂꯩꯕ ꯑꯊꯧꯕ ꯑꯁꯤꯒꯤ ꯌꯥꯇꯥꯐꯝꯗ ꯃꯤꯌꯥꯝꯅ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯃꯁꯤꯒꯤ ꯃꯇꯨꯡ ꯏꯝꯐꯥꯜ ꯀꯣꯂꯦꯖꯇꯒꯤ ꯍꯧꯔꯒ ꯑꯊꯧꯕ ꯑꯁꯤꯒꯤ ꯄꯣꯛꯅꯐꯝ ꯁꯦꯒꯥ ꯔꯣꯗ ꯇꯈꯦꯂꯝꯕꯝ ꯂꯩꯀꯥꯏꯗ ꯂꯩꯕ TYC ꯀ꯭ꯂꯕ ꯐꯥꯎꯕ ꯃꯤꯌꯥꯝꯒꯤ ꯑꯣꯏꯕ ꯃꯍꯩꯔꯣꯏꯁꯤꯡꯒꯤ ꯈꯣꯡꯆꯠ ꯆꯠꯇꯨꯅ ꯀ꯭ꯂꯕ ꯑꯁꯤꯗ ꯃꯄꯨꯡ ꯑꯣꯏꯕ ꯊꯧꯔꯝ ꯄꯥꯡꯊꯣꯛꯈꯤ ꯑꯃꯗꯤ ꯑꯊꯧꯕ ꯆꯤꯠꯇꯔꯟꯖꯟꯒꯤ ꯐꯣꯇꯣꯗ ꯂꯩꯁꯨ ꯀꯠꯈꯤ꯫ ꯑꯣꯕꯖꯔꯕꯦꯁꯟ ꯀꯃꯤꯇꯤ 22nd Students Martyrdom Dayꯅ ꯁꯤꯟꯗꯨꯅ TYC ꯀ꯭ꯂꯕꯇ ꯄꯥꯡꯊꯣꯛꯈꯤꯕ ꯃꯄꯨꯡ ꯑꯣꯏꯕ ꯊꯧꯔꯝ ꯑꯗꯨꯗ ꯀꯃꯤꯇꯤ ꯑꯁꯤꯒꯤ ꯆꯦꯌꯔꯃꯦꯟ ꯍꯤꯖꯝ ꯔꯣꯁꯟꯅ ꯑꯊꯧꯕ ꯆꯤꯠꯇꯔꯟꯖꯟꯅ ꯅꯩꯍꯠꯄꯤꯔꯕ ꯈꯨꯟꯅꯥꯏ ꯃꯤꯌꯥꯝꯒꯤ ꯍꯛ ꯐꯪꯅꯕ ꯀꯨꯝꯖꯥ 2004ꯒꯤ ꯑꯣꯒꯁꯠ 15ꯗ ꯍ꯭ꯌꯨꯃꯦꯟ ꯇꯣꯔꯆꯀꯤ ꯈꯣꯡꯖꯪ ꯆꯪꯁꯤꯜꯂꯕ ꯃꯇꯨꯡ ꯊꯪꯅꯕ ꯅꯨꯃꯤꯠ ꯑꯣꯒꯁꯠ 16ꯗ ꯑꯔꯣꯏꯕ ꯌꯥꯍꯤꯞ ꯇꯥꯟꯈꯤꯕꯅꯤ꯫ ꯑꯐꯁꯄꯥ ꯑꯁꯤ ꯃꯅꯤꯄꯨꯔꯗꯒꯤ ꯄꯨꯝꯂꯧ ꯂꯧꯊꯣꯛꯈꯤꯕꯒꯨꯝꯅ ꯃꯤꯌꯥꯝꯅ ꯈꯟꯅꯔꯤꯕ ꯑꯁꯤ ꯑꯔꯥꯟꯕꯅꯤ꯫ ꯋꯥꯈꯜꯂꯣꯟ ꯑꯁꯤ ꯆꯦꯟꯅꯔꯕꯗꯤ ꯑꯩꯈꯣꯏ ꯈꯨꯗꯤꯡꯃꯛꯇ ꯆꯥꯎꯅ ꯃꯥꯡꯖꯕ ꯂꯥꯛꯀꯅꯤ ꯍꯥꯏꯈꯤ꯫ ꯃꯍꯥꯛꯅ ꯃꯈꯥ ꯇꯥꯔꯗꯨꯅ ꯄꯨꯂꯤꯁ ꯁ꯭ꯇꯦꯁꯟ ꯈꯔꯗꯒꯤ ꯂꯧꯊꯣꯛꯂꯤꯕ ꯑꯐꯁꯄꯥ ꯑꯁꯤꯒꯤ ꯃꯔꯨꯝꯗ ꯃꯤꯌꯥꯝ ꯀꯌꯥ ꯑꯣꯠ ꯅꯩꯈ꯭ꯔꯦ, ꯀꯌꯥꯒꯤ ꯄꯨꯟꯁꯤ ꯂꯣꯡꯈ꯭ꯔꯦ ꯑꯃꯗꯤ ꯅꯨꯄꯤ ꯀꯌꯥꯒꯤ ꯏꯀꯥꯏ ꯈꯨꯝꯅꯕ ꯃꯥꯡꯈ꯭ꯔꯦ ꯍꯥꯏꯕ ꯑꯁꯤ ꯈꯪꯃꯤꯟꯅꯁꯤ꯫ ꯃꯁꯤꯒꯤ ꯃꯊꯛꯇ ꯑꯦꯛ ꯑꯁꯤꯒꯤ ꯆꯩꯊꯦꯡ ꯐꯪꯂꯕ ꯃꯤꯆꯝ ꯀꯌꯥꯒꯤ ꯊꯧꯗꯣꯛꯁꯤꯡꯒꯤ ꯃꯇꯥꯡꯗ ꯀꯣꯔꯠꯇ ꯋꯥꯌꯦꯜ ꯆꯠꯊꯗꯨꯅ ꯉꯁꯤ ꯐꯥꯎꯕ ꯑꯆꯨꯝꯕ ꯋꯥꯌꯦꯜ ꯐꯪꯗꯅ ꯂꯩꯔꯤ ꯍꯥꯏꯈꯤ꯫ ꯉꯁꯤ ꯃꯅꯤꯄꯨꯔꯒꯤ ꯏꯔꯥꯡ ꯂꯥꯛꯁꯤꯟꯅꯕꯅꯤ ꯍꯥꯏꯗꯨꯅ ꯂꯝꯗꯝ ꯑꯁꯤꯗ ꯃꯁꯤꯡ ꯌꯥꯝꯂꯕ ꯁꯦꯟꯇ꯭ꯔꯦꯜ ꯐꯣꯔꯁꯁꯤꯡ ꯊꯥꯖꯤꯜꯂꯛꯄ ꯂꯦꯞꯇ꯭ꯔꯤ꯫ ꯀꯣꯕ꯭ꯔꯥ ꯀꯃꯥꯟꯗꯣ ꯀꯌꯥ ꯂꯥꯛꯂꯤ꯫ ꯃꯅꯤꯄꯨꯔꯗ ꯊꯥꯖꯤꯜꯂꯛꯂꯤꯕ ꯀꯣꯕ꯭ꯔꯥ ꯀꯃꯥꯟꯗꯣꯁꯤꯡ ꯎꯅꯕ ꯂꯥꯛꯈꯤꯕ CRPFꯀꯤ DG ꯒ꯭ꯌꯥꯅꯦꯟꯗ꯭ꯔ ꯄ꯭ꯔꯇꯥꯞ ꯁꯤꯡꯅ ꯃꯅꯤꯄꯨꯔꯗ ꯂꯩꯔꯤꯕ ꯂꯣꯅ ꯌꯥꯗꯕ ꯃꯤꯁꯀ꯭ꯔꯦꯟꯠꯁꯤꯡ ꯇꯛꯊꯣꯛꯅꯕ ꯑꯃꯗꯤ ꯂꯩꯉꯥꯛꯅ ꯁꯦꯟꯇ꯭ꯔꯦꯜ ꯐꯣꯔꯁꯁꯤꯡꯅ ꯁꯤꯟꯅꯔꯤꯕ ꯅꯣꯡꯃꯩ ꯃꯔꯨꯁꯤꯡ ꯀꯥꯞꯀꯗꯕꯅꯤ ꯍꯥꯏꯕ ꯋꯥꯐꯝ ꯁꯣꯁꯤꯌꯦꯜ ꯃꯤꯗꯤꯌꯥ ꯑꯃꯗꯤ ꯅꯦꯁꯅꯦꯜ ꯑꯃꯁꯨꯡ ꯔꯤꯖꯅꯦꯜ ꯅ꯭ꯌꯨꯁꯁꯤꯡꯗ ꯐꯣꯡꯅꯈꯤꯕ ꯂꯩꯈ꯭ꯔꯦ꯫ ꯑꯐꯁꯄꯥꯒꯤ ꯆꯩꯊꯦꯡꯁꯤꯡꯒꯤ ꯋꯥꯌꯦꯜ ꯐꯪꯗꯅ ꯂꯩꯔꯤꯉꯩ ꯆꯩꯔꯛ ꯑꯁꯤꯗ ꯀꯥꯞꯀꯗꯕꯅꯤ, ꯂꯣꯏꯁꯤꯟꯒꯗꯕꯅꯤ ꯍꯥꯏꯕ ꯋꯥꯐꯝ ꯂꯥꯛꯂꯤꯕ ꯑꯁꯤ ꯃꯤꯌꯥꯝꯅ ꯀꯨꯞꯅ ꯅꯩꯅꯕ ꯆꯪꯏ꯫ ꯃꯤꯀꯨꯞ ꯅꯥꯍꯨꯝꯁꯤꯡꯅ ꯌꯦꯡꯗꯕ ꯌꯥꯔꯣꯏ ꯍꯥꯏꯅ ꯃꯍꯥꯛꯅ ꯐꯣꯡꯗꯣꯛꯈꯤ꯫ ꯑꯩꯈꯣꯏꯅ ꯊꯦꯡꯅꯈ꯭ꯔꯕꯅꯤ ꯑꯌꯥꯝꯕ ꯁꯤꯇꯤꯖꯦꯟ ꯄꯥꯋꯔ ꯑꯦꯛꯀꯤ ꯃꯇꯝꯗ ꯃꯤꯌꯥꯝ ꯀꯌꯥ ꯑꯃꯒꯤ ꯄꯨꯟꯁꯤ ꯂꯣꯡꯈ꯭ꯔꯦ, ꯃꯤꯆꯝ ꯀꯌꯥ ꯑꯃꯒꯤ ꯄꯨꯟꯁꯤ ꯂꯣꯡꯈ꯭ꯔꯦ, ꯑꯗꯨꯕꯨ ꯃꯤꯌꯥꯝꯅ ꯃꯤꯆꯝꯅꯤ ꯍꯥꯏꯔꯕꯁꯤꯡ ꯑꯗꯨꯒꯤ ꯋꯥꯍꯩ ꯑꯁꯤꯕꯨ ꯆꯨꯝꯕ ꯋꯥꯌꯦꯜ ꯄꯤꯕꯤꯗ꯭ꯔꯤ꯫ ꯃꯁꯤꯒꯤ ꯆꯩꯔꯛꯁꯤꯗ ꯑꯩꯈꯣꯏ ꯍꯥꯏꯔꯤꯕ ꯃꯌꯥꯝ ꯊꯦꯡꯅꯒꯗꯧꯔꯤꯕ ꯃꯌꯥꯝ ꯑꯁꯤ ꯄꯤꯔꯛꯂꯤꯕ ꯁꯥꯐꯨ ꯃꯌꯥꯝ ꯑꯁꯤ ꯑꯩꯈꯣꯏ ꯉꯥꯛꯊꯣꯛꯅꯕ ꯑꯩꯈꯣꯏ ꯃꯌꯥꯝ ꯇꯥꯁꯟꯅꯗꯅ ꯑꯩꯈꯣꯏ ꯀꯔꯤ ꯇꯧꯒꯗꯒꯦ ꯈꯟꯅꯕꯒꯤ ꯃꯇꯝ ꯑꯣꯏꯔꯦ ꯍꯥꯏꯕ ꯍꯧꯖꯤꯛ ꯑꯩꯈꯣꯏꯅ ꯃꯌꯥꯝꯗ ꯑꯩꯈꯣꯏꯅ ꯀꯥꯎꯍꯟꯕꯒꯨꯝ ꯇꯧꯔꯀꯥꯟꯗ ꯊꯝꯃꯤ, ꯑꯗꯨꯕꯨ ꯅꯣꯡꯃ ꯅꯠꯇ꯭ꯔꯒ ꯅꯣꯡꯃꯗꯤ ꯑꯗꯨꯝ ꯆꯠꯊꯔꯛꯀꯅꯤ꯫ ꯑꯗꯨꯕꯨ ꯑꯩꯈꯣꯏꯅ ꯍꯧꯖꯤꯛꯁꯨ ꯂꯧꯔꯤꯁꯤ ꯑꯥꯔꯝ ꯁꯤꯇꯤꯖꯦꯟ ꯄꯥꯋꯔ ꯑꯦꯛꯁꯦ ꯃꯅꯤꯄꯨꯔꯗ ꯂꯩꯔꯤ, ꯃꯗꯨꯅ ꯑꯗꯨꯝ ꯆꯠꯊꯔꯤ ꯍꯥꯏꯅ ꯑꯩꯈꯣꯏꯅ ꯂꯧꯒꯅꯤ꯫ ꯀꯔꯤꯒꯤꯅꯣ ꯍꯥꯏꯕ ꯃꯇꯝꯗ ꯑꯩꯈꯣꯏꯒꯤ ꯑꯥꯔꯝ ꯁꯤꯇꯤꯖꯦꯟ ꯄꯥꯋꯔ ꯑꯦꯛꯁꯦ ꯃꯁꯤꯒꯤ ꯃꯔꯨꯝꯗ ꯁꯨꯡꯆꯠ ꯆꯠꯊꯔꯣꯏ ꯍꯥꯏꯔꯒꯗꯤ ꯄꯨꯂꯞ ꯂꯧꯊꯣꯛꯈꯤꯕ ꯌꯥꯏ, ꯑꯗꯨꯕꯨ ꯈꯔ ꯄꯨꯂꯤꯁ ꯁ꯭ꯇꯦꯁꯟ ꯈꯔ ꯂꯧꯊꯣꯛꯄꯒꯤ ꯋꯥꯅꯤ꯫ ꯃꯗꯨꯗꯨꯅ ꯇꯥꯛꯄꯗꯤ ꯑꯩꯈꯣꯏ ꯑꯥꯔꯝ ꯁꯤꯇꯤꯖꯦꯟ ꯄꯥꯋꯔ ꯑꯦꯛꯁꯤꯅ ꯁꯤꯒꯤ ꯃꯔꯨꯝꯗ ꯃꯤꯌꯥꯝ ꯀꯌꯥ ꯑꯃ ꯑꯣꯠ ꯅꯩꯒꯅꯤ ꯍꯥꯏꯕꯒꯤ ꯋꯥꯈꯜꯂꯣꯟ ꯑꯃꯗꯤ ꯃꯈꯣꯏꯅ ꯂꯩꯔꯤ ꯍꯥꯏꯕꯁꯤꯃ ꯑꯩ ꯊꯝꯖꯒꯦ꯫